ꯌꯥꯏꯐꯔꯕ ꯅꯨꯃꯤꯠ ꯃꯌꯥꯝ, ꯉꯁꯤꯗꯤ ꯑꯩꯅ ꯌꯥꯝꯅ ꯑꯩꯈꯣꯏꯒꯤ ꯃꯌꯥꯝꯒꯤꯗꯃꯛꯇ ꯑꯩꯅ ꯌꯥꯝꯅ ꯁꯔꯄ꯭ꯔꯥꯏꯖ ꯑꯣꯏꯕ ꯒꯤꯐ ꯑꯋꯦ ꯑꯃ ꯇꯧꯖꯒꯦꯀꯣ꯫ ꯁꯤꯗ ꯎꯔꯤꯕ ꯃꯌꯥꯝꯁꯦ ꯈ꯭ꯔꯤꯁꯇꯜ ꯉꯥꯛꯇꯅꯤꯀꯣ꯫ ꯑꯁꯤꯁꯤꯅ ꯁꯤꯇ꯭ꯔꯤꯟꯒꯤ ꯑꯩꯈꯣꯏꯒꯤ ꯑꯦꯟꯖꯜꯒꯤ ꯁꯦꯞꯇ ꯁꯦꯝꯕ ꯈ꯭ꯔꯤꯁꯇꯜ ꯅꯨꯡ ꯍꯥꯏꯇꯥꯔꯦꯅꯦꯀꯣ꯫ ꯑꯁꯤꯅ ꯁꯤꯇ꯭ꯔꯤꯟꯒꯤ, ꯁꯤꯅ ꯔꯦꯗ ꯖꯦꯁꯄꯔꯒꯤ, ꯁꯤꯅ ꯄꯥꯏꯔꯥꯏꯠꯀꯤ, ꯁꯤꯅ ꯇꯥꯏꯒꯔꯁ ꯑꯥꯏꯒꯤ, ꯑꯗꯨꯒ ꯁꯤꯁꯤꯅ ꯑꯩꯈꯣꯏꯒꯤ ꯀ꯭ꯂꯤꯌꯔ ꯀ꯭ꯋꯥꯔꯠꯁꯀꯤ, ꯑꯩꯈꯣꯏꯒꯤ ꯇꯦꯟꯁꯟ ꯂꯩꯕ, ꯃꯊꯥ ꯁꯥꯕ, ꯋꯥꯈꯜ ꯂꯥꯡꯇꯛꯅꯕ, ꯆꯔꯦꯛ ꯆꯐꯦꯡꯅꯕ ꯂꯩꯗꯥꯏꯅꯦ, ꯑꯗꯨꯒꯨꯝꯕ ꯀꯩꯅꯣꯁꯦ ꯑꯩꯈꯣꯏꯒꯤ ꯁꯤꯒꯤ ꯀ꯭ꯂꯤꯌꯔ ꯀ꯭ꯋꯥꯔꯠꯁꯅ ꯃꯁꯦ ꯐꯕ ꯍꯥꯏꯇꯥꯔꯦꯅꯦꯀꯣ꯫ ꯑꯗꯨꯒ ꯇꯥꯏꯒꯔꯁ ꯑꯥꯏ, ꯇꯥꯏꯒꯔꯁ ꯑꯥꯏꯁꯤꯅ ꯑꯩꯈꯣꯏꯒꯤ ꯃꯁꯥ ꯁꯣꯟꯕ, ꯍꯦꯟꯅ ꯑꯩꯈꯣꯏꯒꯤ ꯀꯩꯒꯤ ꯇꯥꯏꯒꯔꯁ ꯑꯥꯏ ꯍꯥꯏꯁꯦ, ꯀꯩ ꯃꯃꯤꯠ ꯍꯥꯏꯁꯦ, ꯁꯤꯒꯤ ꯚꯥꯞꯇ ꯍꯥꯏꯇꯥꯔꯦꯅꯦꯀꯣ, ꯑꯩꯈꯣꯏꯒꯤ ꯁ꯭ꯇ꯭ꯔꯦꯡ ꯄꯤꯕ, ꯑꯩꯈꯣꯏꯒꯤ ꯃꯥꯒꯤ ꯁꯤꯖꯤꯟꯅꯔꯤꯕ ꯃꯤꯗ ꯁ꯭ꯇ꯭ꯔꯦꯡ ꯄꯤꯕ, ꯁ꯭ꯇꯥꯃꯤꯅꯥ ꯄꯤꯕ ꯍꯥꯏꯇꯥꯔꯦꯅꯦꯀꯣ, ꯁ꯭ꯇ꯭ꯔꯦꯡ ꯑꯦꯟ ꯁ꯭ꯇꯥꯃꯤꯅꯥ ꯄꯤꯕ ꯍꯥꯏꯇꯥꯔꯦ, ꯏꯅꯔꯖꯤ ꯄꯤꯕ, ꯄꯥꯋꯔ ꯄꯤꯕ ꯍꯥꯏꯇꯥꯔꯦꯅꯦꯀꯣ꯫ ꯑꯗꯨꯅ ꯃꯤ ꯃꯁꯥ ꯁꯣꯟꯒꯟꯕꯒꯨꯝꯕ ꯈꯣꯠꯄꯗꯣ ꯑꯗꯨꯗꯁꯨ ꯌꯥꯏꯀꯣ꯫ ꯑꯗꯨ ꯍꯥꯏꯅ ꯃꯈꯜ ꯃꯈꯜ ꯂꯩꯈ꯭ꯔꯦ, ꯑꯦꯃꯦꯊꯤꯁ ꯂꯩꯈ꯭ꯔꯦ, ꯁꯨꯃꯥꯏꯅ ꯃꯈꯜ ꯃꯈꯜ ꯂꯩ, ꯄꯥꯏꯔꯥꯏꯠꯀꯤꯀꯣ, ꯁꯤꯇ꯭ꯔꯤꯟꯒꯤ ꯁꯨꯃꯥꯏꯅ ꯂꯩ꯫ ꯑꯗꯨꯒ ꯁꯤꯁꯦ ꯒꯤꯐ ꯑꯋꯦꯁꯦ ꯃꯤ 10ꯗ ꯇꯧꯖꯒꯦꯀꯣ, ꯃꯤ 10ꯗ ꯒꯤꯐ ꯑꯋꯦ ꯇꯧꯖꯒꯦ꯫ ꯁꯤꯁꯦ ꯑꯩꯈꯣꯏꯅ ꯀꯥꯏ ꯀꯥꯏ ꯊꯝꯕ ꯌꯥꯏ ꯃꯇꯝꯗ ꯑꯩꯈꯣꯏꯒꯤ ꯁ꯭ꯇꯗꯤ ꯇꯦꯕꯜꯁꯦ ꯁꯨꯃꯥꯏꯅ ꯑꯩꯈꯣꯏꯒꯤ ꯁ꯭ꯇꯗꯤ ꯇꯦꯕꯜꯗ ꯁꯨꯃꯥꯏꯅ ꯑꯩꯒꯤ ꯅꯣꯔꯠ ꯏꯁ ꯀꯣꯔꯅꯔꯗ, ꯁꯤꯅ ꯑꯋꯥꯡꯅꯤꯀꯣ, ꯁꯤꯅ ꯃꯃꯥꯡꯅꯤꯀꯣ, ꯅꯣꯔꯠ, ꯁꯤꯅ ꯏꯁꯅꯤꯀꯣ, ꯅꯣꯔꯠ ꯏꯁꯀꯤ ꯁꯨꯃꯥꯏꯅ ꯀꯣꯔꯅꯔꯗꯅꯦ ꯁꯨꯃꯥꯏꯅ ꯑꯩꯒꯤ ꯂꯥꯏꯔꯤꯛ ꯊꯝꯐꯝꯗ ꯑꯗꯨꯝ ꯁꯨꯃꯥꯏꯅ ꯊꯝꯖꯕ ꯌꯥꯏꯀꯣ꯫ ꯁꯨꯃꯥꯏꯅ ꯑꯩꯈꯣꯏꯒꯤ ꯑꯀꯣꯏꯕ ꯁꯔꯥꯎꯟꯗꯤꯡꯁꯦ, ꯑꯀꯣꯏꯕꯁꯦ ꯏꯅꯔꯖꯤ ꯄꯤꯕꯤꯕ ꯍꯥꯏꯇꯥꯔꯦꯅꯦꯀꯣ꯫ ꯑꯗꯨ ꯁꯨꯃꯥꯏꯅ ꯃꯤ 10ꯗ ꯒꯤꯐ ꯑꯋꯦ ꯇꯧꯖꯒꯦ꯫ ꯃꯤ 10ꯗ ꯒꯤꯐ ꯑꯋꯦ ꯇꯧꯖꯕꯁꯤ ꯑꯩꯒꯤ ꯁꯤꯒꯤ ꯚꯤꯗꯤꯑꯣꯁꯦ ꯁꯤꯌꯔ ꯇꯧꯕꯤꯔꯝꯃꯣ꯫ ꯁꯤꯌꯔ ꯇꯧꯔꯒ ꯃꯦꯛꯁꯤꯃꯝ ꯃꯤ ꯃꯦꯟꯁꯟ ꯇꯧꯕꯤꯔꯝꯃꯣ, ꯏꯁꯥ ꯏꯁꯥꯒꯤ ꯃꯤ ꯃꯃꯤꯡꯁꯤꯡ, ꯑꯗꯨꯒ @highlight, #highlightfollower ꯑꯗꯨꯃꯥꯏꯅ ꯇꯧꯕꯤꯔꯝꯃꯣ꯫ ꯑꯗꯨꯒ ꯁꯤꯌꯔ ꯇꯧꯕꯤꯔꯝꯃꯣ, ꯀꯃꯦꯟ ꯄꯤꯕꯤꯔꯝꯃꯣ, ꯁꯤꯌꯔ ꯇꯧꯕꯤꯔꯝꯃꯣ, ꯀꯃꯦꯟ ꯄꯤꯕꯤꯔꯝꯃꯣ, ꯁꯤꯌꯔ ꯇꯧꯕꯤꯔꯝꯃꯣ꯫ ꯑꯩꯒꯤ ꯁꯤꯒꯤ ꯚꯤꯗꯤꯑꯣꯗꯁꯨ ꯀꯃꯦꯟ ꯁꯦꯛꯁꯟꯗꯁꯨ ꯀꯩꯅꯣ, ꯍꯥꯏꯂꯥꯏꯠ ꯐꯣꯂꯣꯋꯔ ꯑꯗꯨꯃꯥꯏꯅ ꯀꯃꯦꯟ ꯄꯤꯕꯤꯔꯝꯃꯣ꯫ ꯑꯗꯣ ꯃꯤꯗꯤꯡ ꯁꯤꯌꯔ ꯇꯧꯕꯤꯔꯝꯃꯣ꯫ ꯑꯗꯨꯒ ꯑꯩ ꯏꯁꯥꯒꯤ ꯄꯦꯖꯇꯁꯨ ꯏꯁꯥ ꯏꯁꯥꯒꯤ ꯁꯤꯌꯔ ꯇꯧꯕꯤꯔꯣ꯫ ꯑꯗꯨꯒ ꯑꯗꯨꯗꯒꯤ ꯇꯧꯔꯝꯕꯈꯩꯗꯣ ꯈꯟꯒꯠꯂꯒꯀꯣ, ꯍꯧꯖꯤꯛꯀꯤ ꯖꯅꯋꯥꯔꯤꯒꯤ ꯁꯤꯒꯤ ꯀꯩꯅꯣꯁꯦ, ꯉꯁꯤ ꯗꯦꯠ 27ꯅꯤꯗꯅꯀꯣ, ꯐꯦꯕ꯭ꯔꯨꯋꯥꯔꯤꯒꯤ ꯗꯦꯠ 5ꯇ ꯀꯩꯅꯣ ꯇꯧꯔꯒ, ꯍꯥꯏꯗꯤ ꯃꯤ 10 ꯈꯟꯒꯠꯆꯔꯒ ꯁꯤ ꯐ꯭ꯔꯤ ꯒꯤꯐ ꯄꯤꯖꯒꯦ꯫ ꯑꯗꯨꯒ ꯃꯥ ꯃꯥꯒꯤ ꯆꯥꯟꯅ ꯆꯥꯟꯅꯕꯗꯣ, ꯃꯤ 10ꯁꯤꯗ ꯃꯥ ꯃꯥꯒꯤ ꯑꯗꯨ ꯑꯗꯨꯒꯤ ꯆꯥꯟꯅꯕꯗꯣ ꯈꯪꯗꯣꯛꯑꯒ ꯌꯦꯡꯊꯣꯛꯑꯒ, ꯀꯩꯀꯩ ꯐꯒꯅꯤ ꯑꯩꯈꯣꯏꯅ ꯈꯪꯗꯣꯛ ꯌꯦꯡꯊꯣꯛꯑꯒ ꯄꯤꯖꯒꯦ꯫ ꯁꯤ ꯃꯌꯥꯝ ꯁꯤꯌꯔ ꯇꯧꯕꯤꯔꯝꯃꯨꯀꯣ, ꯑꯩꯈꯣꯏꯒꯤ ꯑꯐꯕ ꯄꯣꯖꯤꯇꯤꯞ ꯑꯣꯏꯕ ꯄ꯭ꯔꯗꯛꯁꯤꯀꯣ꯫ ꯁꯤꯅ ꯑꯩꯒꯤ ꯃꯌꯥꯝꯒꯤ ꯅ꯭ꯌꯨ ꯌꯔꯒꯤ ꯒꯤꯐ ꯍꯥꯏꯇꯥꯔꯦꯅꯦꯀꯣ, ꯃꯤ 10 ꯁꯨꯃꯥꯏꯅ ꯄꯤꯖꯒꯦ꯫ ꯑꯗꯨꯒ ꯍꯟꯗꯛꯀꯤ ꯐꯥꯏꯔꯦꯟꯒꯤ ꯅꯣꯡꯃ ꯄꯥꯟꯕ ꯇꯧꯕ ꯌꯥꯕꯁꯦ ꯖꯅꯋꯥꯔꯤꯒꯤ ꯗꯦꯠ 30, ꯊꯔꯁꯗꯦ ꯅꯨꯃꯤꯠꯁꯦ, ꯐꯥꯏꯔꯦꯟꯒꯤ ꯅꯣꯡꯃ ꯄꯥꯟꯕꯗ ꯑꯩꯈꯣꯏꯅ ꯇꯧꯕ ꯌꯥꯕꯁꯤ, ꯅꯣꯡꯃ ꯄꯥꯟꯕꯅꯤꯅ ꯑꯗꯨꯝ ꯏꯃꯨꯡ ꯃꯅꯨꯡ ꯌꯨꯝ ꯀꯩ ꯂꯣꯏꯅꯃꯛ ꯁꯤꯠ ꯁꯦꯡꯕ, ꯁꯦꯡꯗꯣꯛ ꯅꯥꯟꯊꯣꯛꯄ ꯂꯣꯏꯅꯃꯛ ꯋꯥꯏꯅꯁꯗꯦꯗꯒꯤ ꯇꯧꯕ ꯍꯧꯕꯤꯔꯣ꯫ ꯑꯗꯨꯗꯨꯒ ꯋꯥꯏꯅꯁꯗꯦꯗꯒꯤ ꯇꯧꯕꯤꯔꯣ꯫ ꯑꯗꯨꯒ ꯊꯔꯁꯗꯦꯁꯤꯗ, ꯊꯔꯁꯗꯦꯗꯤ ꯃꯁꯥꯒꯤ ꯑꯣꯏꯅꯁꯨ, ꯊꯔꯁꯗꯦꯁꯦ ꯃꯁꯥꯒꯤ ꯑꯣꯏꯅ ꯊꯔꯁꯗꯦ ꯅꯨꯃꯤꯠꯁꯦ ꯂꯥꯏ ꯅꯤꯡꯕ ꯌꯥꯝ ꯐꯩꯌꯦꯕꯀꯣ꯫ ꯑꯗꯨ ꯊꯔꯁꯗꯦꯁꯨ ꯇꯥꯕ, ꯅꯣꯡꯃ ꯄꯥꯟꯕꯁꯨ ꯇꯥꯕ, ꯌꯥꯝꯅ ꯐꯕ ꯅꯨꯃꯤꯠ ꯍꯥꯏꯇꯥꯔꯦꯅꯦꯀꯣ ꯁꯤꯒꯤ ꯅꯨꯃꯤꯠꯁꯦ꯫ ꯑꯗꯨꯅ ꯋꯥꯏꯅꯁꯗꯦꯗꯒꯤ ꯂꯣꯏ ꯁꯤꯠ ꯁꯦꯡꯕ ꯇꯧꯕꯤꯔꯣ, ꯀꯣꯟ ꯂꯤꯛ ꯐꯦꯡꯗꯣꯛꯄ ꯈꯣꯠꯇꯣꯛꯄ ꯂꯣꯏ ꯇꯧꯕꯤꯔꯣ, ꯅꯥꯟꯅ ꯊꯝꯃꯝꯃꯣ꯫ ꯊꯔꯁꯗꯦꯒꯤ ꯑꯌꯨꯛ ꯉꯟꯇꯥꯗꯒꯤ ꯑꯩꯈꯣꯏꯒꯤ ꯂꯥꯏ ꯙꯨꯞ ꯊꯥꯕ ꯈꯣꯠꯄ ꯐꯖꯅ ꯇꯧꯕꯤꯔꯣ꯫ ꯂꯥꯏ ꯆꯦꯡ ꯍꯩꯕ ꯂꯩꯗꯅꯀꯣ, ꯃꯌꯥꯝ ꯃꯌꯥꯝ ꯇꯧꯅꯕꯗꯣ꯫ ꯑꯗꯨ ꯂꯥꯏ ꯙꯨꯞ ꯊꯥꯕ, ꯑꯩꯈꯣꯏꯒꯤ ꯏꯪꯈꯣꯜ ꯀꯣꯟꯕ, ꯑꯩꯈꯣꯏꯒꯤ ꯑꯄꯣꯛꯄ ꯄꯣꯛꯄꯤ, ꯑꯗꯨꯒ ꯁꯨꯃꯥꯡꯗ ꯃꯥꯡꯒꯣꯟꯗ ꯀꯣꯔꯧ ꯏꯄꯥ, ꯑꯗꯨꯃꯥꯏꯅ ꯙꯨꯞ ꯊꯥꯕ ꯇꯧꯕꯤꯔꯣ꯫ ꯑꯗꯣ ꯏꯃꯣꯏꯅꯨꯗ ꯀꯩꯗ ꯊꯥꯕ ꯇꯧꯕꯤꯔꯣ꯫ ꯑꯗꯨꯒ ꯂꯥꯏꯅꯤꯡꯊꯧꯗꯁꯨ ꯆꯦꯡ ꯀꯩꯀꯩ ꯀꯠꯄꯤꯔꯣ꯫ ꯑꯗꯨꯒ ꯀꯠꯄ ꯀꯥꯟꯗ ꯑꯩꯈꯣꯏꯒꯤ ꯏꯃꯣꯏꯅꯨꯗ ꯑꯣꯏꯔꯦ, ꯂꯥꯏꯅꯤꯡꯊꯧꯗ ꯑꯣꯏꯔꯦ, ꯑꯗꯨꯗꯒꯤꯗꯤ ꯑꯄꯣꯛꯄ ꯄꯣꯛꯄꯤꯗ ꯑꯣꯏꯔꯦ, ꯀꯩꯅꯣ ꯑꯃ ꯌꯥꯎꯍꯟꯕꯤꯌꯨꯀꯣ, ꯆꯥꯛꯍꯥꯎ ꯑꯃ ꯌꯥꯎꯍꯟꯁꯤꯀꯣ, ꯆꯥꯛꯍꯥꯎ ꯑꯃ ꯌꯥꯎꯍꯟꯕꯤꯔꯣ꯫ ꯁꯤ ꯇꯧꯕ ꯌꯥꯕꯈꯩꯁꯦ꯫ ꯑꯗꯨꯗꯒꯤꯗꯤ ꯁꯤꯒꯤ ꯅꯨꯃꯤꯠꯁꯦ ꯑꯣꯖꯥ ꯒꯨꯔꯨ ꯑꯣꯏꯕꯀꯣ, ꯑꯩꯈꯣꯏꯒꯤ ꯏꯄꯥ ꯏꯃꯥ ꯑꯣꯏꯕ ꯁꯛꯄ, ꯏꯄꯥ ꯏꯃꯥ ꯁꯛꯄ, ꯁꯦꯝꯕꯤ ꯁꯥꯕꯤꯕ ꯃꯄꯨ ꯍꯥꯏꯇꯥꯔꯦꯅꯦꯀꯣ, ꯑꯣꯖꯥ ꯒꯨꯔꯨ, ꯃꯤꯠꯅ ꯎꯕ ꯂꯥꯏ, ꯑꯣꯖꯥ ꯒꯨꯔꯨ, ꯇꯤꯆꯔꯁ, ꯑꯣꯖꯥ ꯀꯣ꯫ ꯑꯗꯣ ꯑꯩꯈꯣꯏ ꯊꯕꯛ ꯃꯐꯝꯗ ꯑꯣꯏꯔꯒꯅ ꯑꯩꯈꯣꯏꯒꯤ ꯊꯛ ꯊꯣꯡꯕꯁꯤꯡ, ꯑꯗꯨꯒ ꯑꯩꯈꯣꯏꯒꯤ ꯊꯕꯛ ꯑꯣꯐꯤꯁꯇ ꯑꯣꯏꯔꯒꯅ ꯑꯣꯐꯤꯁꯥꯔꯁꯤꯡ ꯂꯩꯗꯅꯀꯣ, ꯁꯨꯝ ꯅꯨꯡꯁꯤꯖꯕ ꯂꯩꯗꯅꯀꯣ, ꯑꯗꯨꯒꯨꯝꯕꯗꯁꯨ ꯃꯣꯏꯗꯁꯨ ꯑꯍꯥꯎ ꯑꯊꯨꯝ ꯄꯤꯖꯕ, ꯑꯩꯈꯣꯏꯒꯤ ꯒꯤꯐ ꯄꯤꯕꯀꯣ, ꯌꯥꯝꯅ ꯐꯩ꯫ ꯑꯗꯨꯒ ꯂꯩꯇ ꯂꯥꯏꯔ ꯇꯣꯜꯂ ꯇꯥꯔꯗ ꯑꯩꯈꯣꯏꯒꯤ ꯆꯠꯂꯒ ꯗꯣꯅꯦꯁꯟꯒꯨꯝꯕ ꯀꯠꯊꯣꯛꯄ, ꯗꯥꯟ ꯇꯧꯊꯣꯛꯄꯀꯣ, ꯈꯨꯜ ꯉꯥꯛꯄ ꯏꯆꯤꯜ ꯏꯅꯥꯎꯁꯤꯡ, ꯔꯤꯂꯤꯐ ꯀꯦꯝꯁꯤꯡ, ꯑꯣꯜ ꯑꯦꯖ ꯍꯣꯝ, ꯆꯤꯜꯗ꯭ꯔꯦꯟ ꯍꯣꯝ ꯂꯩꯗꯅꯀꯣ, ꯑꯗꯨꯃꯥꯏꯅ ꯗꯥꯟ ꯇꯧꯊꯣꯛꯄ, ꯑꯗꯨꯗ ꯁꯥ ꯉꯥ ꯖꯤꯕ ꯄꯥꯟꯕꯀꯣ ꯄꯤꯊꯣꯛꯄ ꯌꯥꯝꯅ ꯐꯩ꯫ ꯑꯗꯨꯗꯒꯤꯗꯤ ꯅꯨꯃꯤꯠꯁꯤꯃꯗꯤ ꯑꯩꯈꯣꯏ ꯌꯥꯔꯒꯗꯤ ꯑꯩꯈꯣꯏꯒꯤ ꯃꯅꯥ ꯃꯁꯤꯡ ꯑꯣꯏꯅ ꯆꯥꯁꯦꯕꯀꯣ, ꯁꯥ ꯉꯥ ꯌꯥꯎꯗꯕꯤꯗ꯫ ꯑꯗꯨꯒ ꯉꯝꯗ꯭ꯔꯒꯅ ꯑꯦꯠꯂꯤꯁ ꯍꯥꯐ ꯗꯦ ꯑꯣꯏꯔꯒꯁꯨ ꯆꯥꯁꯤ꯫ ꯑꯗꯨꯝ ꯂꯣꯏ ꯉꯝꯃꯒꯅ ꯐꯨꯜ ꯗꯦꯁꯤꯃ ꯑꯩꯈꯣꯏꯒꯤ ꯁꯥ ꯉꯥ ꯌꯥꯎꯍꯜꯂꯣꯏꯁꯦꯕ꯫ ꯑꯗꯨꯒ ꯀꯝꯄꯜꯁꯔꯤ ꯁꯤꯒꯤ ꯅꯨꯃꯤꯠꯁꯤꯗꯤ ꯁꯥꯟꯅꯩ ꯌꯨꯅꯩꯕꯗꯤ ꯇꯧꯔꯣꯏꯁꯤꯀꯣ, ꯍꯥꯏꯕꯗꯤ ꯂꯩꯗꯅꯀꯣ, ꯑꯩꯈꯣꯏꯒꯤ ꯄꯥꯔꯇꯤ ꯇꯧꯕ ꯂꯩꯗꯅ, ꯑꯗꯨꯃꯥꯏꯅ ꯇꯧꯕꯤꯔꯅꯨ꯫ ꯑꯗꯨꯒ ꯁꯤꯒꯤ ꯅꯨꯃꯤꯠꯇ ꯖꯅꯋꯥꯔꯤ ꯗꯦꯠ 30, ꯊꯥꯔꯁꯗꯦꯗ ꯕꯥꯔꯗꯦ ꯇꯥꯕ ꯀꯥꯡꯕꯨꯒꯤꯗꯤ ꯍꯦꯟꯅ ꯍꯦꯟꯅ ꯂꯥꯏ ꯈꯣꯏꯔꯝꯖꯔꯣ, ꯍꯦꯟꯅ ꯍꯦꯟꯅ ꯗꯥꯟ ꯇꯧꯊꯣꯛꯑꯣ, ꯑꯐꯕ ꯇꯧꯕꯤꯔꯣ꯫ ꯁꯨꯃꯥꯏꯅ ꯇꯧꯁꯤꯀꯣ꯫ ꯑꯗꯨꯒ ꯁꯨꯃꯥꯏꯅ ꯇꯧꯔꯀꯥꯟꯗ ꯑꯩꯈꯣꯏꯅ ꯄꯣꯖꯤꯇꯤꯚ ꯏꯅꯔꯖꯤ ꯁꯨꯃꯥꯏꯅ ꯄꯨꯔꯛꯅꯕꯀꯣ ꯃꯌꯥꯝ ꯁꯤꯌꯔ ꯇꯧꯕꯤꯔꯝꯃꯣ꯫ ꯑꯗꯨꯒ ꯏꯁꯥꯒꯤ ꯂꯥꯏꯐꯇ ꯑꯌꯦꯠ ꯑꯄꯟ ꯂꯩꯕꯀꯣ, ꯗꯁꯥ ꯂꯥꯡꯃꯟ ꯄꯥꯡꯗꯕ, ꯃꯤꯒꯤ ꯃꯤꯅꯨ ꯆꯪꯕ, ꯃꯄꯨꯡ ꯃꯌꯤ ꯌꯦꯡꯊꯣꯛꯑꯒ ꯑꯩꯁꯦ ꯀꯃꯥꯏ ꯀꯃꯥꯏꯅ ꯇꯧꯔꯛꯀꯅꯤ, ꯀꯃꯥꯏ ꯀꯃꯥꯏꯅ ꯐꯒꯗꯒꯦ ꯈꯣꯠꯀꯗꯒꯦ ꯀꯥꯏꯅꯅꯦꯀꯣ ꯌꯦꯡꯊꯣꯛꯅꯤꯡꯕ, ꯌꯦꯡꯊꯣꯛꯑꯒ ꯀꯩꯀꯩ ꯇꯧꯁꯤꯒꯦ ꯈꯣꯠꯁꯤꯒꯦꯅ ꯇꯥꯟꯅꯕ ꯌꯥꯅꯤꯀꯣ꯫ ꯑꯗꯨꯒ ꯑꯩ ꯋꯥꯠꯁꯑꯦꯞ ꯅꯝꯕꯔ ꯍꯥꯞꯆꯔꯝꯒꯦ, ꯋꯥꯠꯁꯑꯦꯞꯇ ꯃꯦꯁꯦꯖ ꯊꯥꯕꯤꯔꯣ, ꯑꯗꯨꯒ ꯑꯣꯇꯣ ꯔꯤꯄ꯭ꯂꯥꯏ ꯂꯥꯛꯀꯅꯤ꯫ ꯑꯗꯨꯃꯥꯏꯅ ꯇꯧꯔꯒ ꯑꯦꯄꯣꯏꯟꯃꯦꯟ ꯕꯨꯛ ꯇꯧꯔꯒ ꯑꯗꯨꯃꯥꯏꯅ ꯀꯩꯀꯩ ꯂꯩꯒꯦ ꯈꯣꯠꯀꯦꯅ ꯑꯗꯨꯃꯥꯏꯅ ꯏꯁꯥꯒꯤ ꯂꯥꯏꯐꯇ ꯑꯗꯨꯃꯥꯏꯅ ꯑꯐꯕ ꯄꯨꯔꯛꯅꯕꯀꯣ ꯑꯗꯨꯃꯥꯏꯅ ꯇꯧꯃꯤꯟꯅꯁꯤꯀꯣ ꯃꯌꯥꯝ꯫ ꯌꯥꯏꯐꯃꯤꯟꯅꯔꯁꯦ ꯃꯌꯥꯝ, ꯁꯤꯌꯔ ꯇꯧꯕꯤꯔꯝꯃꯣ꯫ Thank you.